ꯄꯔꯤꯈ꯭ꯌꯥꯁꯤ ꯑꯍꯥꯟꯕ ꯂꯥꯛ ꯑꯁꯤꯒꯤ ꯃꯦꯒꯤ ꯇꯥꯡ 3ꯗ꯫ ꯑꯩꯒꯤ ꯃꯤꯡ ꯃꯣꯏꯔꯥꯡꯊꯦꯝ ꯔꯣꯖꯥ ꯃꯩꯇꯩ꯫ ꯑꯩꯈꯣꯏ ꯃꯦꯒꯤ ꯇꯥꯡ 3 ꯑꯩꯈꯣꯏꯒꯤ ꯂꯥꯏꯕꯛ ꯊꯤꯕ ꯊꯧꯗꯣꯛ ꯑꯗꯨꯒꯤ ꯃꯇꯨꯡꯗ ꯑꯩꯈꯣꯏꯒꯤ ꯌꯨꯝ ꯃꯥꯏꯀꯩ ꯊꯥꯗꯣꯛꯇꯨꯅ ꯑꯃꯗꯤ ꯌꯨꯝꯗ ꯂꯩꯕ ꯐꯪꯖꯗꯅ ꯔꯤꯂꯤꯐ ꯀꯦꯝꯞꯇ ꯂꯩꯔꯤꯕ ꯑꯩꯈꯣꯏꯅ ꯃꯅꯤꯄꯨꯔꯒꯤ ꯃꯤꯌꯥꯝ, ꯚꯥꯔꯠꯀꯤ ꯃꯤꯌꯥꯝ ꯑꯃꯗꯤ Honourable Chief Minister, Prime Ministerꯗ ꯅꯣꯡꯂꯨꯛꯅ ꯋꯥꯐꯝ ꯈꯔꯗꯪ ꯊꯝꯖꯒꯦ꯫ ꯍꯧꯖꯤꯛ ꯑꯩꯈꯣꯏ ꯃꯌꯥꯝ ꯔꯤꯂꯤꯐ ꯀꯦꯝꯞꯇ ꯂꯩꯔꯤꯕ ꯑꯁꯤ ꯑꯁꯨꯛꯀꯤ ꯃꯇꯤꯛ ꯑꯋꯥꯕ ꯈꯨꯗꯣꯡꯆꯥꯗꯕ ꯃꯥꯌꯣꯛꯅꯗꯨꯅ ꯂꯩꯔꯤ꯫ ꯑꯌꯨꯛ ꯅꯨꯡꯗꯥꯡ ꯆꯔꯥ ꯅꯨꯡꯈꯥꯡꯅꯕ ꯅꯠꯇꯅ ꯀꯔꯤꯒꯨꯝꯕ ꯃꯣꯟ ꯅꯣꯛꯅ ꯍꯤꯡꯕ, ꯃꯣꯟꯅꯣꯛ ꯅꯣꯡꯃꯩꯅ ꯍꯤꯡꯕ ꯍꯥꯏꯕꯗꯨ ꯅꯣꯡꯃꯇ ꯑꯣꯏꯗ꯭ꯔꯤ꯫ ꯒꯣꯔꯃꯦꯟꯅ 1000 ꯄꯤꯕꯤꯈ꯭ꯔꯦ ꯃꯔꯤꯔꯛ꯫ ꯆꯍꯤ ꯑꯃ ꯃꯈꯥꯏ ꯑꯁꯤꯗ 4000ꯅ ꯀꯩꯗꯧꯔꯨꯅꯤ? IDP family ꯈꯨꯗꯤꯡꯗ 1 ꯂꯥꯈ ꯄꯤꯅꯤ ꯂꯥꯎꯊꯣꯛꯈꯤꯕ ꯑꯗꯨ ꯐꯦꯃꯤꯂꯤ ꯀꯌꯥꯗ ꯄꯤꯈ꯭ꯔꯒꯦ? ꯑꯩꯈꯣꯏ ꯑꯌꯥꯝꯕꯅ ꯐꯪꯗ꯭ꯔꯤ꯫ ꯑꯉꯥꯡꯁꯤꯡꯒꯤ ꯂꯥꯏꯔꯤꯛ ꯇꯝꯕ, ꯑꯅꯥ ꯑꯌꯦꯛ, ꯒꯣꯔꯃꯦꯟꯀꯤꯅ ꯀꯔꯤ ꯄꯥꯡꯕꯤꯔꯤ? ꯂꯥꯏꯔꯕ ꯄꯨꯟꯁꯤ ꯃꯍꯤꯡ ꯑꯁꯤꯗ ꯑꯩꯈꯣꯏꯒꯤ ꯇꯨꯡꯒꯤ ꯑꯁꯥ ꯀꯔꯤꯅꯣ? ꯔꯤꯂꯤꯐ ꯀꯦꯝꯞꯇ ꯂꯩꯔꯤꯕ ꯃꯍꯩꯔꯣꯏ 10, 12 ꯊꯥꯒꯗꯕ ꯑꯃꯗꯤ SSC ꯑꯦꯛꯖꯥꯝꯒꯨꯝꯕ ꯇꯧꯅꯤꯡꯕ ꯑꯉꯥꯡꯁꯤꯡꯒꯤ ꯃꯈꯣꯏꯅ ꯇꯨꯡꯒꯤ ꯑꯁꯥꯅ ꯀꯔꯤꯅꯣ? ꯑꯩꯈꯣꯏ ꯄ꯭ꯔꯥꯏꯝ ꯃꯤꯅꯤꯁꯇꯔ ꯃꯣꯗꯤꯖꯤꯕꯨ ꯊꯥꯖꯕ ꯚꯥꯔꯠꯀꯤ ꯅꯥꯒꯔꯤꯛ ꯉꯥꯛꯇꯅꯤ, ꯑꯗꯨꯕꯨ ꯄ꯭ꯔꯥꯏꯝ ꯃꯤꯅꯤꯁꯇꯔꯅ ꯑꯩꯈꯣꯏꯒꯤ ꯀꯔꯤ ꯈꯟꯕꯤꯔꯤꯒꯦ? ꯑꯩꯈꯣꯏ ꯌꯨꯝꯗ ꯍꯟꯖꯅꯤꯡꯉꯤ꯫ ꯌꯨꯝꯗ ꯆꯥꯕ ꯆꯥꯗꯕ ꯏꯅꯤꯡꯇꯝꯅ ꯌꯨꯝꯗ ꯂꯩꯖꯔꯒꯦ꯫ ꯑꯩꯈꯣꯏ ꯍꯧꯖꯤꯛ ꯁ꯭ꯇꯦꯠ ꯌꯨꯅꯤꯌꯟ ꯒꯣꯔꯃꯦꯟꯗ ꯊꯥꯖꯕ ꯑꯃꯠꯇ ꯂꯩꯇ꯭ꯔꯦ꯫ ꯑꯁꯨꯛ ꯋꯥꯅ ꯂꯩꯈꯤꯗꯣꯏ ꯁꯔꯨꯛ ꯑꯩꯈꯣꯏ ꯁꯤꯈꯤꯕꯅ ꯁꯔꯨꯛ 100 ꯍꯦꯟꯅ ꯐꯔꯦ ꯈꯟꯖꯔꯦ꯫ ꯑꯩꯈꯣꯏ ꯏꯟꯗꯤꯌꯥꯅꯤ꯫ ꯏꯟꯗꯤꯌꯥꯟ ꯑꯃ ꯑꯣꯏꯅ ꯏꯟꯗꯤꯌꯥꯒꯤ ꯁ꯭ꯇꯦꯠ ꯃꯅꯨꯡꯗ ꯌꯨꯝꯗ ꯂꯩꯕ ꯉꯝꯗꯕ ꯍꯥꯏꯕꯁꯤ ꯀꯔꯤꯅꯣ? ꯏꯟꯗꯤꯌꯥꯅ ꯋꯥꯔꯜꯒꯤ ꯁꯨꯄꯔ ꯄꯥꯋꯔꯅꯤ ꯍꯥꯏꯗꯨꯅ ꯑꯩꯈꯣꯏꯅ ꯍꯔꯥꯎꯖꯔꯤꯕ ꯑꯁꯤꯒꯤ ꯇꯧꯔꯤꯕꯁꯤꯕꯨ ꯁꯨꯄꯔ ꯄꯥꯋꯔꯒꯤ ꯊꯧꯑꯣꯡꯂꯥ? ꯍꯧꯖꯤꯛ ꯑꯩꯈꯣꯏꯅ ꯊꯥꯖꯕ ꯊꯝꯖꯔꯤꯕ ꯑꯁꯤ Honourable Chief Minister, Prime Minister ꯃꯣꯗꯤꯖꯤ ꯈꯛꯇ ꯉꯥꯏꯔꯦ꯫ ꯑꯣꯅꯔꯦꯕꯜ ꯄ꯭ꯔꯥꯏꯝ ꯃꯤꯅꯤꯁꯇꯔ ꯃꯣꯗꯤꯖꯤꯅ ꯍꯞꯇꯥ ꯑꯃꯒꯤ ꯃꯅꯨꯡꯗ ꯑꯩꯈꯣꯏ ꯌꯨꯝꯗ ꯍꯟꯍꯟꯒꯅꯤ ꯍꯥꯏꯕꯒꯤ ꯊꯥꯖꯕ ꯑꯗꯨ ꯄꯤꯗ꯭ꯔꯒꯗꯤ ꯑꯩꯈꯣꯏ ꯁꯤꯕꯒꯤ ꯈꯣꯡꯖꯪ ꯆꯪꯁꯤꯜꯂꯒꯅꯤ꯫ ꯑꯍꯥꯟꯕ ꯑꯩꯈꯣꯏ ꯗꯦꯜꯂꯤꯗ ꯍꯞꯇꯥ ꯑꯃ ꯔꯤꯂꯦ ꯍꯪꯒꯔ ꯁ꯭ꯇ꯭ꯔꯥꯏꯛ ꯇꯧꯒꯅꯤ꯫ ꯃꯗꯨꯗ ꯇꯥꯕꯤꯗ꯭ꯔꯕꯗꯤ ꯑꯩꯈꯣꯏ ꯏꯔꯩꯄꯥꯛ ꯚꯥꯔꯠꯀꯤ ꯀꯣꯅꯨꯡ ꯗꯦꯜꯂꯤꯗ ꯁꯤꯖꯅꯕ ꯊꯧꯔꯥꯡ ꯂꯣꯏꯔꯦ꯫ ꯃꯅꯤꯄꯨꯔ ꯃꯤꯌꯥꯝꯗ ꯑꯄꯤꯜ ꯑꯃꯅ, ꯔꯤꯂꯤꯐ ꯀꯦꯝꯞꯇ ꯆꯦꯡ ꯆꯥꯛ ꯄꯥꯡꯕ ꯂꯥꯛꯄꯤꯔꯅꯨ꯫ ꯑꯩꯈꯣꯏ ꯗꯦꯜꯂꯤꯗ ꯁꯤꯖꯅꯕ ꯆꯠꯄꯒꯤ ꯐ꯭ꯂꯥꯏꯠ ꯐꯦꯌꯔ ꯚꯔꯥ ꯑꯣꯏꯅ ꯄꯥꯡꯕꯤꯔꯣ꯫ ꯔꯤꯂꯤꯐ ꯀꯦꯝꯞꯇ ꯂꯩꯔꯤꯕ ꯃꯤꯌꯥꯝꯅꯁꯨ ꯑꯍꯥꯟꯕ ꯑꯣꯏꯅ ꯃꯤꯌꯥꯝꯒꯤꯗꯃꯛꯇ ꯁꯤꯖꯒꯦ ꯍꯥꯏꯅ ꯆꯠꯂꯤꯕ ꯈꯣꯡꯖꯪ ꯑꯁꯤꯕꯨ ꯄꯨꯛꯅꯤꯡ ꯊꯧꯒꯠꯄꯤꯌꯨ꯫ ꯑꯋꯥꯕ ꯃꯌꯥꯝ ꯑꯃ ꯈꯥꯡꯂꯒ ꯂꯩꯖꯔꯛꯂꯤꯕꯅꯤ꯫ ꯑꯗꯨꯒ ꯒꯣꯔꯃꯦꯟꯅ ꯂꯨꯄꯥ ꯂꯥꯈ 1 ꯄꯤꯅꯤ ꯍꯥꯏꯅ ꯂꯥꯎꯊꯣꯛꯈꯤꯕ ꯑꯍꯥꯟꯕ ꯇꯥꯡꯀꯛꯀꯤ ꯑꯣꯏꯅ 25,000 25,000, ꯑꯗꯨꯒ ꯃꯁꯥꯒꯤ ꯃꯔꯧ ꯂꯩꯅ ꯂꯩꯅ ꯂꯧꯁꯤꯡ ꯎꯕ ꯉꯝꯖꯗ꯭ꯔꯕ, ꯂꯧꯁꯤꯡ ꯎꯕ ꯐꯪꯗ꯭ꯔꯕ ꯏꯃꯨꯡꯁꯤꯡꯗ ꯄꯤꯔꯤꯕ ꯀꯝꯄꯦꯟꯁꯦꯁꯟ ꯑꯩꯈꯣꯏ ꯇꯣꯔꯕꯨꯡ ꯒ꯭ꯔꯥꯝ ꯄꯟꯆꯥꯌꯠꯀꯤ ꯑꯣꯏꯅꯗꯤ ꯑꯌꯥꯝꯕꯅ ꯐꯪꯖꯗ꯭ꯔꯤ꯫ ꯃꯁꯤꯅ ꯀꯔꯣꯝꯗ ꯀꯃꯥꯏꯅ ꯇꯧꯈ꯭ꯔꯕꯖꯥꯠꯅꯣ? ꯒꯣꯔꯃꯦꯟꯅ ꯄꯤꯒꯅꯤ ꯍꯥꯏꯅ ꯂꯥꯎꯊꯣꯛꯈꯤꯕ ꯄꯣꯠꯁꯛꯇꯨꯃꯗꯤ ꯑꯩꯈꯣꯏꯁꯨ ꯚꯤꯛꯇꯤꯝ ꯑꯃ ꯑꯣꯏꯅ ꯃꯇꯝ ꯆꯥꯅ ꯐꯪꯖꯕ ꯄꯥꯝꯃꯤ꯫ ꯍꯥꯏꯔꯤꯕ ꯃꯐꯝꯁꯤ ꯑꯍꯥꯟꯕ ꯂꯥꯜ ꯍꯧꯐꯝꯁꯨ ꯑꯣꯏꯔꯤꯕꯅꯤ, ꯑꯗꯨꯒ ꯑꯩꯈꯣꯏꯁꯦ ꯍꯧꯖꯤꯛ ꯐꯥꯎꯕꯗ ꯑꯩꯈꯣꯏꯒꯤ ꯂꯩꯐꯝ ꯔꯤꯂꯤꯐ ꯀꯦꯝꯁꯤꯗꯒꯤ ꯍꯦꯟꯕ ꯑꯇꯣꯞꯄ ꯑꯃꯠꯇ ꯁꯤꯟꯕꯤ ꯂꯥꯡꯕꯤꯕꯁꯨ ꯎꯗꯦ꯫ ꯃꯇꯝ ꯁꯥꯡꯅ ꯌꯨꯝꯗ ꯆꯪꯈꯤꯔꯣꯏ ꯍꯥꯏꯕꯁꯦ ꯇꯁꯦꯡꯅꯅ ꯑꯗꯨꯒꯨꯝꯕ ꯄꯣꯠ ꯑꯃ ꯂꯩꯕ ꯇꯥꯔꯒꯗꯤ ꯑꯩꯈꯣꯏꯒꯤꯁꯨ ꯃꯐꯝ ꯆꯥꯅ ꯂꯩꯐꯝ ꯑꯃꯗꯤ ꯁꯤꯟꯕꯤꯌꯨ ꯍꯥꯏꯖꯅꯤꯡꯉꯤ꯫ ꯃꯔꯝꯗꯤ ꯀꯔꯤꯒꯤꯅꯣ ꯍꯥꯏꯔꯒ ꯑꯩꯈꯣꯏ ꯃꯤꯑꯣꯏꯕꯅ ꯍꯤꯡꯕꯗ ꯏꯁꯥꯒꯤ ꯌꯨꯝ ꯂꯩꯐꯝ ꯍꯥꯏꯕꯁꯦ ꯑꯗꯨꯛꯀꯤ ꯃꯇꯤꯛ ꯌꯥꯝꯅ ꯇꯉꯥꯏ ꯐꯗꯕ ꯄꯣꯠꯁꯛ ꯑꯃꯅꯤ꯫ ꯌꯨꯝ ꯂꯩꯇꯅ ꯑꯩꯈꯣꯏ ꯀꯔꯤꯒꯨꯝꯕ ꯑꯃꯠꯇ ꯇꯧꯕ ꯌꯥꯗꯦ꯫ ꯔꯤꯂꯤꯐ ꯀꯦꯝꯗꯕꯨꯗꯤ ꯂꯩꯔꯤ, ꯑꯣꯏꯕ ꯇꯥꯔꯒꯁꯨ ꯍꯣꯜ ꯑꯃꯒꯤ ꯃꯅꯨꯡꯗ, ꯀꯥ ꯑꯃꯒꯤ ꯃꯅꯨꯡꯗ ꯑꯍꯜ ꯑꯣꯏꯔꯕꯁꯤꯡ, ꯑꯉꯥꯡ ꯄꯤꯛꯂꯤꯕꯁꯤꯡ, ꯅꯨꯄꯤ, ꯑꯉꯥꯡ, ꯅꯨꯄꯥ ꯄꯨꯂꯞ ꯄꯨꯟꯅ ꯂꯩꯕꯁꯦ ꯁꯥ ꯁꯟꯃꯛꯇꯤ ꯅꯠꯇꯕꯅꯤꯅ ꯑꯩꯈꯣꯏ ꯈꯤꯇꯪ ꯈꯨꯗꯣꯡ ꯆꯥꯗ꯭ꯔꯦ꯫ ꯃꯁꯤꯒꯤ ꯑꯋꯥꯕꯁꯤ ꯑꯃꯇꯪ ꯈꯪꯕꯤꯔꯒ ꯉꯁꯤꯒꯤ ꯒꯣꯔꯃꯦꯟꯅ ꯑꯩꯈꯣꯏꯒꯤ ꯂꯩꯐꯝ ꯐꯖꯅ ꯁꯤꯟꯕꯤꯌꯨ꯫ ꯀꯩꯒꯨꯝꯕ ꯌꯥꯔꯣꯏꯗꯕ ꯑꯣꯏꯕ ꯇꯥꯔꯒꯗꯤ, ꯑꯗꯨꯁꯨ ꯉꯝꯃꯣꯏꯗꯕ ꯑꯣꯏꯕ ꯇꯥꯔꯒꯗꯤ, ꯑꯩꯈꯣꯏ ꯏꯁꯥꯒꯤ ꯌꯨꯝ ꯍꯥꯟꯅꯒꯤ ꯑꯩꯒꯤ ꯈꯨꯡꯒꯪꯗꯨꯗ ꯁꯦꯀ꯭ꯌꯨꯔꯤꯇꯤ ꯃꯇꯤꯛ ꯆꯥꯅ ꯄꯤꯕꯤꯌꯨ, ꯑꯗꯨꯒ ꯑꯩꯈꯣꯏ ꯆꯪꯉꯒ ꯂꯩꯖꯔꯨꯒꯦ꯫ ꯇꯁꯦꯡꯅ ꯍꯥꯏꯔꯗꯤ ꯑꯩꯈꯣꯏ ꯌꯥꯝꯅ ꯋꯥꯔꯦ, ꯍꯥꯏꯅꯤꯡꯉꯥꯏ ꯂꯩꯇꯅ ꯋꯥꯔꯦ꯫ ꯋꯥꯔꯦ ꯍꯥꯏꯕꯁꯦ ꯀꯔꯤ ꯍꯥꯏꯅ ꯍꯥꯏꯒꯗꯕꯅꯣ ꯍꯥꯏꯕꯁꯤ ꯈꯪꯗ꯭ꯔꯦ꯫ ꯇꯁꯦꯡꯅ ꯃꯤꯑꯣꯏꯕꯒꯤ ꯃꯤꯅꯨꯡꯁꯤ ꯌꯦꯡꯉꯒ ꯍꯥꯏꯔꯤꯕ ꯈꯨꯗꯣꯡꯆꯥꯕꯁꯤꯡ ꯑꯁꯦ ꯇꯣꯔꯕꯨꯡ ꯒ꯭ꯔꯥꯝ ꯄꯟꯆꯥꯌꯠꯀꯤ ꯚꯤꯛꯇꯤꯝ ꯑꯣꯏꯔꯕ ꯑꯩꯈꯣꯏꯒꯤꯁꯨ ꯐꯪꯐꯝ ꯊꯣꯛꯄ ꯑꯗꯨ ꯄꯤꯕꯤꯌꯨ ꯍꯥꯏꯕꯁꯦ ꯒꯣꯔꯃꯦꯟꯗ ꯑꯩꯈꯣꯏꯒꯤ ꯇꯧꯐꯝ ꯊꯣꯛꯄ ꯑꯄꯤꯜꯗꯣ ꯇꯧꯖꯔꯤ꯫ ꯃꯈꯥ ꯇꯥꯔꯛꯄꯗ ꯀꯩꯒꯨꯝꯕ ꯃꯇꯝ ꯆꯥꯅ ꯌꯦꯡꯁꯤꯟꯕꯤꯗꯕ ꯇꯥꯔꯒꯗꯤ ꯑꯩꯈꯣꯏ ꯀꯔꯝ ꯀꯔꯝꯕ ꯈꯣꯡꯖꯪ ꯆꯪꯁꯤꯜꯂꯛꯀꯗꯒꯦ ꯍꯥꯏꯕꯗꯣ ꯑꯗꯨꯝ ꯑꯩꯈꯣꯏ ꯑꯗꯨꯒꯤꯗꯃꯛꯇ ꯁꯦꯝ ꯁꯥꯗꯨꯅ ꯂꯩꯖꯔꯦ꯫